ꯎꯁꯦ ꯇꯦꯛ ꯇꯦꯛ ꯇꯦꯛꯂꯣꯏꯀꯣ꯫ ꯁꯤ ꯊꯧꯔꯤꯁꯦ ꯇꯠꯂꯣꯏꯀꯣ꯫ Okay, okay. ꯂꯣꯏꯗ꯭ꯔꯤꯕꯧ ꯉꯥꯏꯔꯝꯒꯦ꯫ ꯉꯥꯏꯔꯝꯒꯦ, ꯉꯥꯏꯔꯝꯒꯦ꯫ Okay, okay. ꯆꯪꯁꯤꯜꯂꯣ, ꯆꯪꯁꯤꯜꯂꯣ꯫ Thank you. ꯇꯣꯉꯥꯜ ꯇꯣꯉꯥꯜꯕ ꯁꯤꯟꯐꯝꯗ ꯂꯩꯕꯤꯕ ꯊꯧꯅꯥ ꯐꯔꯕ, ꯊꯧꯅꯥ ꯐꯔꯕꯤ ꯃꯤꯑꯣꯏ 98ꯅ ꯊꯣꯛꯄꯤꯔꯛꯇꯨꯅ ꯉꯁꯤꯁꯨ ꯏꯃꯥ ꯂꯩꯕꯥꯛ ꯃꯅꯤꯄꯨꯔꯒꯤ ꯁꯤꯡꯊꯥꯅꯤꯡꯉꯥꯏ ꯑꯣꯏꯔꯤꯕ ꯂꯝ ꯀꯣꯏꯕꯁꯤꯡꯒꯤ ꯌꯥꯝꯅꯃꯛ ꯄꯥꯝꯅꯕ ꯃꯐꯝ ꯑꯃꯒꯤꯗꯃꯛ ꯆꯠꯂꯤꯕ ꯈꯣꯡꯆꯠꯅꯤ꯫ ꯀꯪꯂꯥꯒꯤ ꯅꯣꯡꯆꯨꯞ ꯊꯣꯡꯗ ꯈꯣꯡꯆꯠ ꯑꯁꯤꯒꯤ ꯈꯣꯡꯆꯠꯂꯣꯏ ꯑꯩꯈꯣꯏ ꯃꯤꯑꯣꯏ 98 ꯑꯃꯁꯨꯡ ꯂꯣꯏꯅꯔꯛꯄ ꯒꯥꯔꯤ 62ꯅ ꯄꯨꯟꯅ ꯑꯌꯨꯛꯀꯤ ꯄꯨꯡ 5:30 ꯐꯥꯎꯕꯗ ꯄꯨꯟꯁꯤꯟꯅꯗꯨꯅ ꯋꯥ ꯇꯥꯅꯔꯕ ꯃꯇꯨꯡ, ꯑꯏꯕ ꯍꯤꯁꯇ꯭ꯔꯤ ꯂꯩꯇ꯭ꯔꯤꯕ ꯃꯇꯝ, ꯄꯥꯂꯤꯑꯣꯂꯤꯊꯤꯛ ꯃꯇꯝꯒꯤ ꯋꯥꯔꯤꯒ ꯁꯥꯒꯣꯟꯅꯔꯤꯕ ꯀꯥꯡꯈꯨꯏ ꯁꯨꯔꯨꯡꯒꯤ ꯈꯣꯡꯆꯠꯅꯤ꯫ ꯍꯥꯏꯅꯈꯤꯕ ꯃꯇꯝ ꯑꯃꯠꯇ ꯁꯣꯏꯅꯗꯅ ꯈꯣꯡꯆꯠꯂꯣꯏꯁꯤꯡꯅ ꯃꯇꯝ ꯆꯥꯅ ꯀꯪꯂꯥ ꯃꯃꯥꯡꯗ ꯌꯧꯁꯤꯟꯕꯤꯔꯛꯄꯅ ꯈꯣꯡꯆꯠ ꯑꯁꯤꯒꯤ ꯃꯒꯨꯟ ꯍꯥꯞꯂꯦ ꯑꯃꯁꯨꯡ ꯆꯞ ꯆꯥꯕ ꯃꯇꯝꯗ ꯈꯣꯡꯆꯠꯂꯣꯏꯁꯤꯡꯒꯤ ꯄꯟꯊꯨꯡ ꯌꯧꯁꯤꯟꯕ ꯉꯝꯒꯗꯧꯔꯤꯕꯅꯤ꯫ ꯚꯤꯗꯤꯑꯣ ꯑꯁꯤ ꯌꯦꯡꯅ ꯌꯦꯡꯅ ꯁꯨꯔꯨꯡ ꯑꯁꯤ ꯐꯥꯎꯕ ꯆꯠꯄꯒꯤ ꯂꯝꯕꯤꯒꯤ ꯐꯤꯕꯝ, ꯆꯠꯀꯗꯧꯕ ꯂꯝꯕꯤ ꯑꯃꯁꯨꯡ ꯑꯔꯥꯞꯄꯅꯆꯤꯡꯕ ꯍꯥꯏꯖꯔꯛꯀꯦ꯫ ꯏꯃꯥ ꯂꯩꯕꯥꯛ ꯃꯅꯤꯄꯨꯔꯒꯤ ꯀꯣꯅꯨꯡ ꯑꯃꯁꯨꯡ 0 ꯀꯤꯂꯣꯃꯤꯇꯔꯁ ꯑꯣꯏꯔꯤꯕ ꯀꯪꯂꯥ ꯅꯣꯡꯆꯨꯞ ꯊꯣꯡꯗꯒꯤ ꯑꯔꯥꯞꯄ ꯄꯥꯕꯗ ꯀꯥꯡꯈꯨꯏ ꯀꯦꯞꯀꯤ ꯑꯔꯥꯞꯄ ꯑꯁꯤ ꯁꯨꯞꯅꯒꯤ ꯀꯤꯂꯣꯃꯤꯇꯔꯁ 95 ꯈꯛꯇꯪꯅꯤ꯫ ꯀꯥꯝꯖꯣꯡꯒ ꯎꯔꯈꯨꯜꯒ ꯈꯥꯏꯅꯐꯝ ꯑꯗꯨꯝꯕ ꯐꯦꯟꯁ ꯀꯣꯔꯅꯔꯗ ꯌꯧꯁꯜꯕꯒꯤ ꯇꯥꯟꯖꯥꯗꯨꯅꯦ꯫ ꯑꯗꯨꯒ ꯍꯧꯖꯤꯛ ꯍꯧꯖꯤꯛ ꯉꯁꯥꯏ ꯄꯨꯡ 5:30ꯗ ꯁ꯭ꯇꯥꯔꯠ ꯇꯧꯖꯔꯛꯄꯗꯨ ꯑꯦꯟꯇ꯭ꯔꯤ ꯐꯥꯔꯇ꯭ꯔꯤ ꯃꯌꯥꯝ ꯑꯃ ꯇꯧꯔ ꯃꯇꯨꯡꯗ ꯄꯨꯡ 8ꯗ ꯃꯁꯤꯒꯤ ꯐꯦꯟꯁ ꯀꯣꯔꯅꯔꯁꯤ ꯌꯧꯔ ꯃꯇꯨꯡꯗ ꯑꯩꯈꯣꯏꯅ ꯃꯈꯥ ꯇꯥꯅ ꯀꯥꯡꯈꯨꯏꯒꯤꯗꯃꯛ, ꯀꯥꯡꯈꯨꯏ ꯀꯦꯞꯀꯤꯗꯃꯛꯇ ꯁꯣꯝ ꯅꯥꯀꯟꯗ ꯀꯥꯝꯖꯣꯡ ꯁꯥꯏꯠ ꯁꯪꯁꯛꯂꯣꯝꯗ ꯆꯠꯄ ꯃꯊꯧ ꯇꯥꯔꯤ꯫ ꯑꯗꯨꯒ ꯍꯣꯔꯦꯟ ꯍꯜꯂꯛꯄꯒꯤ ꯃꯤꯀꯨꯞꯇꯅ ꯑꯃꯨꯛ ꯃꯁꯤꯒꯤ ꯐꯦꯟꯁ ꯀꯣꯔꯅꯔꯁꯤꯗꯒꯤ ꯑꯃꯨꯛ ꯔꯥꯏꯠ ꯁꯥꯏꯗꯇ ꯆꯠꯂꯒ ꯃꯣꯕꯥ ꯀꯦꯞꯁꯤꯗꯒꯤ ꯀꯤꯂꯣꯃꯤꯇꯔꯁ 7ꯀꯨꯝꯕ ꯆꯠꯂ ꯂꯩꯔꯦ꯫ ꯕ꯭ꯔꯗꯔ ꯕꯣꯕꯤꯔꯥꯖ, ꯑꯩꯈꯣꯏꯒꯤ ꯑꯦꯛꯁꯄ꯭ꯂꯣꯔꯤꯡ ꯃꯅꯤꯄꯨꯔꯅ ꯉꯝꯖꯕ ꯈꯔꯗꯪ ꯃꯤꯊꯥꯏ ꯑꯃꯃꯝꯇꯪ ꯄꯥꯏꯕꯤꯌꯨ꯫ ꯂꯤꯁꯇꯨꯗꯅꯦ, ꯑꯩ ꯁꯤꯗꯩꯗ ꯃꯤ ꯃꯣꯏ ꯍꯥꯟꯅ ꯊꯧꯒꯠꯈꯤꯕ ꯀꯥꯡꯕꯨ ꯑꯝꯇ ꯀꯩꯅꯣ ꯇꯧꯒꯦ, ꯐꯣꯟ ꯇꯧꯒꯦꯅꯦ꯫ ꯇꯧꯁꯜꯂꯣ꯫ ꯂꯤꯁꯇꯨꯗꯤ꯫ ꯁꯦ꯫ ꯑꯃꯃꯝꯇ ꯂꯧꯕꯤꯌꯨꯁꯦ꯫ ꯑꯁ, ꯐꯣꯟ ꯑꯃꯨꯛ ꯇꯧꯔꯛꯏꯅꯦ꯫ ꯏꯐꯨꯟꯁꯦ ꯀꯃꯥꯏꯅ ꯇꯧꯒꯦ? ꯏꯐꯨꯟꯁꯦ ꯀꯃꯥꯏꯅ ꯇꯧꯒꯦ? ꯑꯅꯤꯗꯨ ꯂꯥꯛꯇ꯭ꯔꯕꯣ? ꯊꯣꯛꯂꯛꯇ꯭ꯔꯦ, ꯃꯣꯏ ꯉꯥꯏꯕꯗꯅꯦ꯫ ꯏꯃꯥ ꯏꯄꯦꯝꯃ꯫ ꯃꯣꯏ ꯊꯣꯛꯂꯛꯇ꯭ꯔꯦ꯫ ꯊꯣꯛꯂꯛꯅꯦꯅꯦ꯫ ꯑꯗꯨꯗꯤ ꯊꯧꯕ ꯑꯃ ꯍꯧꯔꯁꯤꯀꯣ ꯑꯗꯨꯝ꯫ ꯒꯨꯒꯜ ꯃꯦꯞꯇ ꯇꯥꯛꯄ ꯂꯝꯕꯤ ꯑꯗꯨꯃꯛꯇꯤ ꯎꯈ꯭ꯔꯨꯜ ꯃꯦꯟ ꯇꯥꯎꯟ ꯐꯥꯎꯗꯨꯅ ꯆꯠꯀꯗꯕꯅꯤ꯫ ꯍꯧꯖꯤꯛꯃꯛꯀꯤ ꯑꯣꯏꯅ ꯂꯝꯕꯤ ꯁꯦꯝꯒꯠ ꯁꯥꯒꯠꯄꯒꯤ ꯊꯕꯛ ꯀꯟꯅ ꯆꯠꯊꯔꯤꯕꯅ ꯎꯈ꯭ꯔꯨꯜ ꯂꯝꯕꯤ ꯀꯥ ꯍꯦꯟꯅ ꯐꯔꯕ ꯂꯝꯕꯤ ꯑꯃ ꯑꯣꯏꯗ꯭ꯔꯤ꯫ ꯑꯗꯨꯃꯛꯄꯨ ꯈꯣꯡꯆꯠ ꯑꯁꯤꯒꯤꯗꯃꯛꯇꯗꯤ ꯎꯈ꯭ꯔꯨꯜ ꯃꯦꯟ ꯇꯥꯎꯟ ꯐꯥꯎꯗꯨꯅ ꯆꯠꯂꯔꯣꯏ, ꯀꯥꯝꯖꯣꯡ ꯂꯝꯕꯤꯗ ꯑꯣꯏꯅ ꯆꯠꯂꯅꯤ꯫ ꯁꯣꯝ ꯆꯠꯅꯈꯤꯕ ꯌꯥꯎꯕ꯭ꯔꯥ? ꯃꯌꯥꯝ ꯑꯁꯣꯝꯗ ꯆꯠꯈꯤꯕ ꯌꯥꯎꯕ꯭ꯔꯕ? ꯑꯣ, ꯌꯥꯝ ꯐꯔꯦ ꯑꯗꯨꯗꯤ꯫ ꯕ꯭ꯔꯣ, ꯈꯥꯡꯈꯨꯏꯒꯤꯁꯦ ꯆꯪꯐꯝꯁꯦ ꯋꯥꯠꯂꯤꯕ? ꯍꯣꯏ, ꯈꯔ ꯋꯥꯠꯂꯤ꯫ ꯑꯁꯣꯝꯗꯒꯤ ꯆꯠꯂꯣ, ꯑꯗꯨꯒ ꯀꯩꯅꯣ ꯊꯥꯕꯤꯔꯝꯅꯤ꯫ ꯑꯣ꯫ Thank you, brother. Thank you. ꯍꯧꯖꯤꯛ ꯆꯠꯀꯦ ꯇꯧꯕ꯫ ꯀꯩꯗꯩꯅꯣꯕ? ꯅꯪꯅ ꯂꯩꯕ ꯒꯥꯔꯤꯁꯦ꯫ ꯑꯣ, ꯑꯗꯨꯗꯤ ꯃꯇꯨꯡ ꯇꯥꯔꯛꯄꯗ ꯃꯤꯌꯥꯝꯅ ꯆꯠꯄꯤꯅꯤꯡꯕ ꯂꯩꯔꯕꯁꯨ ꯏꯝꯐꯥꯜ ꯎꯈ꯭ꯔꯨꯜ ꯂꯝꯕꯤꯒꯤ ꯐꯤꯟꯁ ꯀꯣꯔꯅꯔ ꯐꯥꯎꯕ ꯂꯥꯛꯂꯕꯗ, ꯐꯤꯟꯁ ꯀꯣꯔꯅꯔꯗꯒꯤ ꯁꯪꯁꯛ ꯇꯥꯕ ꯂꯝꯕꯤꯗ ꯂꯥꯛꯂꯕꯗ, ꯁꯪꯁꯛꯇꯒꯤ ꯑꯃꯨꯛ ꯀꯥꯝꯖꯣꯡ ꯇꯥꯕ ꯂꯝꯕꯤꯗ ꯄꯪꯂꯥꯞ ꯂꯥꯞꯇꯅ ꯆꯠꯂꯒ ꯂꯩꯔꯒꯅꯤ ꯀꯥꯡꯈꯨꯏ ꯈꯨꯂꯦꯟ ꯑꯃꯁꯨꯡ ꯀꯥꯡꯈꯨꯏ ꯁꯨꯔꯨꯡ ꯆꯪꯈꯤꯕꯒꯤ ꯅꯧꯅ ꯁꯦꯝꯂꯤꯕ ꯂꯝꯕꯤ ꯑꯗꯨꯃꯛ꯫ ꯍꯧꯖꯤꯛ ꯍꯧꯖꯤꯛꯃꯛꯀꯤ ꯑꯣꯏꯅ ꯂꯝꯕꯤ ꯃꯄꯥꯜꯗ ꯍꯧꯔꯤꯕ ꯄꯥꯝꯕꯤꯁꯤꯡ ꯂꯩ ꯁꯥꯠꯄ ꯃꯇꯝ ꯑꯣꯏꯕꯅ ꯂꯝꯕꯤꯗ ꯒꯥꯔꯤ ꯊꯧꯕꯗ ꯃꯍꯧꯁꯥꯒꯤ ꯐꯖꯕꯗꯨꯒ ꯃꯤꯠꯆꯥꯟꯅꯗꯨꯅ ꯃꯍꯧꯁꯥꯒꯤ ꯐꯖꯕ ꯑꯁꯤꯅ ꯄꯨꯝꯉꯥꯎ ꯉꯥꯎꯍꯟꯕꯤꯔꯤ꯫ ꯃꯤꯊꯥꯏ ꯄꯤꯒꯦ, ꯃꯤꯊꯥꯏ꯫ ꯁꯦ ꯂꯧꯔꯣ꯫ ꯁꯦ꯫ ꯕꯥꯏ ꯕꯥꯏ꯫ ꯁꯦ, ꯅꯪꯒꯤ ꯃꯤꯊꯥꯏ ꯂꯧꯔꯣ ꯁꯦ꯫ ꯑꯅꯤ ꯂꯧꯔꯣ꯫ ꯕꯥꯏ ꯕꯥꯏ꯫ Welcome, welcome. ꯁꯤ ꯄꯥꯏꯕꯤꯌꯣ꯫ ꯏꯆꯦ, ꯏꯆꯦ, ꯁꯤ ꯑꯝꯇ꯫ ꯀꯥꯝꯖꯣꯡꯗꯤ ꯆꯠꯂꯨꯔꯦ ꯍꯥꯟꯅ꯫ Welcome, ꯏꯆꯦ꯫ ꯕ꯭ꯔꯗꯔ꯫ ꯀꯥꯝꯖꯣꯡꯗꯤ ꯆꯠꯂꯦ, ꯁꯤꯡꯆꯥ ꯆꯠꯂꯦ꯫ ꯑꯩꯈꯣꯏꯒꯤ ꯂꯩ ꯁꯥꯠꯄ ꯃꯇꯝꯗ ꯋꯥꯌꯥꯎꯟꯗꯣ꯫ ꯑꯗꯨꯗ ꯆꯠꯂꯦ꯫ ꯉꯁꯤꯅ ꯀꯥꯡꯈꯨꯏ ꯆꯠꯀꯦ ꯇꯧꯕ꯫ ꯉꯁꯤꯒꯤ ꯑꯦꯛꯁꯄ꯭ꯂꯣꯔꯤꯡ ꯃꯅꯤꯄꯨꯔꯅ ꯉꯁꯥꯏ ꯑꯌꯨꯛ ꯑꯉꯟꯕ ꯃꯇꯝꯗꯒꯤ ꯍꯧꯖꯔꯒ ꯂꯥꯛꯄ ꯑꯗꯨꯝꯕ ꯈꯥꯡꯈꯨꯏ ꯀꯦꯞ ꯇꯥꯟꯅ ꯂꯥꯛꯄ ꯑꯗꯨꯝꯕ ꯖꯔꯅꯤ ꯑꯁꯤ ꯃꯇꯥꯡ ꯑꯁꯤꯗ ꯈꯥꯡꯈꯨꯏ ꯃꯐꯝꯗꯨ ꯌꯧꯁꯤꯜꯂꯛꯑꯦ꯫ ꯌꯧꯁꯤꯜꯂꯛꯑ ꯃꯇꯨꯡꯁꯤꯗ ꯍꯧꯖꯤꯛ ꯂꯩꯔꯝꯃꯤꯁꯦ ꯃꯁꯤꯗ ꯒꯣꯔꯃꯦꯟꯅ ꯁꯥꯕꯤꯕ ꯑꯗꯨꯝꯕ ꯇꯣꯏꯂꯦꯠꯀꯨꯝꯕ ꯃꯥꯜꯂꯦ꯫ ꯑꯗꯨꯒ ꯁꯤꯗ ꯑꯃꯨꯛ ꯂꯩꯔꯝꯃꯤꯁꯦ "Welcome to Khangkhui Mangsor Cave" ꯍꯥꯏꯅ ꯂꯩꯔꯝꯕꯁꯤꯗ ꯍꯧꯖꯤꯛ ꯑꯃꯨꯛ ꯍꯥꯏꯁꯦ "ꯅꯣ ꯄꯔꯃꯤꯁꯟ, ꯅꯣ ꯑꯦꯟꯇ꯭ꯔꯤ" ꯍꯥꯏꯕ ꯑꯃ ꯂꯩ꯫ ꯀꯣꯟꯇꯦꯛ ꯅꯝꯕꯔ ꯑꯃ ꯄꯤꯕꯤꯔꯤ꯫ ꯃꯥꯡꯗ ꯎꯔꯤꯕ, ꯂꯥꯞꯅ ꯎꯔꯤꯁꯤ ꯈꯨꯟꯁꯤ ꯎꯔꯈꯨꯜꯅꯤ꯫ ꯎꯔꯈꯨꯜꯒꯤ ꯇꯥꯎꯟ ꯑꯃ ꯁꯤꯗꯩ ꯐꯖꯅ ꯎꯔꯦ꯫ ꯁꯨꯝꯕ ꯔꯤꯕꯣꯟ ꯑꯁꯪꯕ ꯒꯥꯔꯤ ꯈꯨꯗꯤꯡꯃꯛꯀꯤ ꯊꯦꯠꯆꯔꯤꯕꯁꯤꯒꯤ ꯃꯤꯅꯤꯡꯁꯦ ꯏꯀꯣ ꯐ꯭ꯔꯦꯟꯂꯤ ꯍꯥꯏꯕꯅꯤ꯫ ꯑꯩꯈꯣꯏꯅ ꯏꯟꯚꯥꯏꯔꯣꯟꯃꯦꯟꯁꯤꯗ ꯑꯀꯥꯏꯕ ꯄꯤꯗꯦ꯫ ꯇꯧꯕꯇꯕꯨ ꯄꯦꯇ꯭ꯔꯣꯜ ꯍꯥꯜꯂ ꯂꯥꯛꯑꯦꯅ ꯃꯔꯩ ꯌꯦꯠꯄꯤꯔꯛꯀꯅꯤ꯫ ꯑꯗꯣ ꯃꯔꯩ ꯑꯗꯨꯅ ꯑꯇꯣꯞꯄ ꯑꯃ ꯑꯣꯏꯖꯔꯁꯅꯨ꯫ ꯄꯦꯇ꯭ꯔꯣꯜꯒꯤ ꯋꯥꯐꯝ ꯑꯃꯗꯤ ꯑꯔꯥꯞꯇ ꯑꯩꯈꯣꯏ ꯍꯥꯏꯅꯔꯒ ꯄꯦꯇ꯭ꯔꯣꯜ ꯁꯨꯡꯗꯅꯕ ꯍꯥꯏꯅꯖꯔꯒꯦ꯫ ꯑꯗꯨꯒ ꯁꯨꯝꯕ ꯑꯁꯪꯕ ꯌꯦꯠꯂꯤꯕ ꯃꯌꯥꯝ, ꯒꯥꯔꯤ ꯈꯨꯗꯤꯡꯃꯛ ꯑꯩꯈꯣꯏꯅ ꯑꯁꯪꯕ ꯀꯦꯔꯤꯌꯔ ꯂꯥꯛꯏꯁꯦ, ꯑꯩꯈꯣꯏꯅ ꯂꯥꯛꯄꯁꯤꯗ ꯄ꯭ꯂꯥꯁꯇꯤꯛ ꯕꯣꯇꯜ ꯑꯃꯠꯇꯐꯥꯎ, ꯑꯗꯨꯒ ꯄ꯭ꯂꯥꯁꯇꯤꯛ ꯆꯦꯔꯪ ꯑꯩꯈꯣꯏꯅ ꯄꯨꯔꯛꯄ ꯑꯃꯠꯇꯐꯥꯎ ꯆꯥꯏꯊꯣꯛꯑꯝꯃꯣꯏ ꯍꯥꯏꯕꯒꯤ ꯑꯆꯦꯠꯄ ꯊꯥꯖꯕꯗꯨꯒ ꯂꯣꯏꯅꯅ ꯑꯁꯨꯝꯕ ꯃꯌꯥꯝ ꯄꯨꯂꯞꯅ ꯂꯥꯛꯄꯤꯔꯤꯕꯅꯤ꯫ ꯕ꯭ꯔꯗꯔ ꯍꯣꯏ ꯉꯁꯤꯅ ꯑꯍꯥꯟꯕ ꯇ꯭ꯔꯤꯞ ꯌꯥꯎꯕꯤꯕ ꯃꯥꯜꯂꯦ꯫ ꯑꯗꯨꯅꯦ, ꯅꯍꯥꯟꯈꯩ ꯎꯗꯦꯕ꯫ ꯑꯗꯣ thank you ꯂꯥꯛꯄꯤꯕꯒꯤꯀꯣ꯫ ꯑꯗꯨ ꯆꯪꯉꯁꯤ ꯑꯩꯈꯣꯏ ꯃꯌꯥꯝꯁꯦ꯫ ꯑꯗꯣ ꯍꯧꯖꯤꯛ ꯀꯦꯞꯁꯤꯒꯤ "Welcome to ꯀꯥꯡꯈꯨꯏ ꯀꯦꯞ, ꯀꯥꯡꯈꯨꯏ ꯃꯥꯡꯁꯣꯔ ꯀꯦꯞ" ꯍꯥꯏꯅ ꯊꯥꯕꯗꯣ, ꯑꯗꯨꯗꯒꯤ ꯊꯥꯕꯗꯨꯗꯒꯤ ꯃꯌꯥꯝꯁꯦ ꯍꯧꯖꯤꯛ ꯃꯊꯪ ꯃꯊꯪ ꯄꯔꯦꯡꯅ ꯍꯧꯖꯤꯛ ꯂꯥꯛꯅꯔꯦ꯫ ꯃꯅꯤꯄꯨꯔ ꯒꯣꯔꯃꯦꯟꯅ ꯍꯟꯗꯛꯇ ꯔꯤꯅꯣꯚꯦꯁꯟ ꯇꯧꯔꯒ ꯁꯦꯝꯒꯠ ꯁꯥꯒꯠꯄ ꯃꯌꯥꯝ ꯑꯃ ꯄꯥꯡꯊꯣꯛꯈ꯭ꯔꯕ, ꯑꯗꯨꯒ ꯀꯥꯡꯈꯨꯏ ꯃꯥꯡꯁꯣꯔ ꯀꯦꯞꯇ ꯂꯥꯛꯑꯒ ꯍꯧꯖꯤꯛ ꯑꯁꯣꯝ ꯅꯥꯀꯟꯗꯁꯨ ꯒꯦꯠ ꯂꯩ, ꯇꯨ ꯒꯦꯠ ꯑꯆꯧꯕ ꯌꯥꯝ ꯐꯖꯅ ꯁꯦꯝꯕꯤꯔꯝꯃꯦ, ꯌꯥꯝ ꯐꯖꯅ ꯇꯧꯕꯤꯔꯦ꯫ ꯑꯗꯨꯅ ꯃꯌꯥꯝ ꯂꯥꯛꯄ ꯀꯥꯟꯗ ꯑꯗꯨꯝ ꯐꯖꯕ ꯃꯐꯝ ꯑꯃꯗꯤ ꯑꯣꯏꯔꯦ꯫ ꯂꯝ ꯀꯣꯏꯕꯁꯤꯡ ꯃꯍꯧꯁꯥꯒꯤ ꯐꯖꯕꯗ ꯉꯥꯎꯖꯕ ꯃꯌꯥꯝꯒꯤ ꯐꯖꯕ ꯐꯖꯕ ꯃꯌꯥꯝ ꯑꯃ ꯊꯝꯕꯤꯔꯒ ꯍꯧꯖꯤꯛ ꯁꯤꯗ ꯚ꯭ꯌꯨ ꯄꯣꯏꯟ ꯂꯩꯔꯦ꯫ ꯚ꯭ꯌꯨ ꯄꯣꯏꯟꯁꯦ ꯀꯥꯈꯠꯂꯒ ꯌꯦꯡꯕ ꯌꯥꯔꯤ꯫ The use of dustbin should be maintained. Number 4ꯁꯤꯃ very important ꯑꯣꯏꯔꯦ꯫ ꯑꯦꯟꯇ꯭ꯔꯤ ꯐꯤ ꯂꯨꯄꯥ 15 ꯄꯥꯔ ꯍꯦꯗ꯫ ꯁꯤꯗ ꯀꯨꯝꯊ ꯀꯣꯏꯔꯒ ꯑꯗꯨꯝ ꯂꯥꯛꯑꯣ꯫ ꯁꯤ ꯃꯊꯛꯇ ꯐꯥꯎꯒꯠꯂꯛꯑꯦ ꯍꯥꯏꯕ꯫ ꯀꯨꯝꯕꯅ ꯁꯤꯗ ꯀꯨꯝꯗꯧꯕ꯫ ꯑꯣ, ꯕ꯭ꯔꯣ, ꯁꯣꯝꯗ ꯂꯥꯛꯄꯤꯔꯣ꯫ ꯌꯥꯏ, ꯌꯥꯏ, ꯀꯩꯝ ꯀꯥꯏꯗꯦ, ꯗꯁꯕꯤꯟ ꯐꯖꯅ ꯍꯥꯞꯆꯤꯟꯕꯤ꯫ ꯂꯣꯏ ꯍꯥꯞꯄꯦ꯫ ꯐꯖꯅ ꯁꯦꯝꯒꯠꯄꯤꯔꯕ ꯀꯦꯞꯁꯤꯒꯤ ꯁꯛꯇꯝ ꯑꯗꯨꯃꯛ ꯑꯦꯛꯁꯄ꯭ꯂꯣꯔꯤꯡ ꯃꯅꯤꯄꯨꯔ ꯇꯤꯝꯅ ꯂꯥꯛꯑꯒ ꯍꯧꯖꯤꯛ ꯌꯦꯡꯕꯒꯤ ꯈꯨꯗꯣꯡꯆꯥꯕ ꯃꯌꯥꯝꯅ ꯌꯥꯝ ꯌꯦꯡꯅꯈꯤꯕ ꯂꯩꯇꯥꯔꯁꯨ, ꯑꯩꯈꯣꯏꯁꯨ ꯏꯅꯧ ꯅꯧꯅ ꯑꯃꯨꯛ ꯂꯥꯛꯑꯒ ꯍꯥꯟꯅ ꯌꯦꯡꯍꯧꯗꯕ ꯑꯃꯁꯨꯡ ꯍꯥꯟꯅ ꯌꯦꯡꯉꯕ ꯄꯥꯔꯇꯤ ꯃꯌꯥꯝ ꯑꯃ ꯂꯥꯛꯑꯒ ꯍꯧꯖꯤꯛꯃꯛ ꯌꯦꯡꯅꯕꯒꯤꯗꯃꯛꯇ ꯁꯦꯝ ꯁꯥꯗꯨꯅ ꯍꯧꯖꯤꯛ ꯂꯩꯔꯤ꯫ ꯅꯠꯇꯦ, ꯌꯥꯝ ꯆꯥꯎꯕ ꯑꯃ ꯂꯩꯒꯗꯕꯅꯤ, ꯁꯤꯗꯤ ꯅꯠꯇꯦ꯫ ꯃꯃꯥꯡꯗ ꯅꯨꯡꯒꯤ ꯖꯨꯒ ꯍꯥꯏꯅꯕ, ꯃꯌꯥꯝꯅ ꯍꯥꯏꯅꯕ ꯑꯗꯨꯝꯕꯩ ꯃꯇꯝꯗꯨꯗ ꯂꯩꯕꯤꯔꯝꯕ, ꯃꯤꯑꯣꯏꯕꯅ ꯍꯧꯗꯣꯔꯛꯄꯩ ꯃꯇꯝꯗ ꯂꯩꯕꯤꯔꯝꯕ ꯑꯗꯨꯝꯕ ꯀꯦꯞꯇꯨꯒꯤ ꯃꯅꯨꯡꯗ ꯍꯧꯖꯤꯛ ꯆꯪꯉꯕꯅꯤ꯫ ꯑꯗꯣ ꯌꯥꯝ ꯃꯝꯃꯦ꯫ ꯌꯥꯝ ꯐꯖꯕ ꯑꯦꯟꯇ꯭ꯔꯥꯟꯁꯅꯦ ꯍꯧꯖꯤꯛ ꯂꯩꯔꯤꯁꯦ꯫ ꯑꯗꯨꯒ ꯁꯣꯝ ꯅꯥꯀꯟꯗ ꯇꯣꯔꯆ ꯂꯥꯏꯠ ꯀꯥꯞꯄꯤꯁꯤꯗꯤ, ꯇꯣꯔꯆ ꯂꯥꯏꯠ ꯈꯛꯇꯅꯤ ꯎꯔꯤꯁꯦ, ꯃꯤꯗꯤ ꯎꯗ꯭ꯔꯦ꯫ ꯇꯣꯔꯆ ꯂꯥꯏꯠ, ꯇꯣꯔꯆ ꯂꯥꯏꯠ, ꯐ꯭ꯂꯥꯁ ꯂꯥꯏꯠ ꯀꯥꯞꯄ ꯀꯥꯞꯄꯒ ꯁꯤꯒꯤ ꯑꯦꯟꯇ꯭ꯔꯥꯟꯁ ꯃꯅꯨꯡꯁꯤꯗ ꯆꯪꯁꯤꯜꯂꯛꯑ ꯃꯇꯨꯡꯁꯤꯗ ꯍꯧꯖꯤꯛ ꯀꯔꯤ ꯂꯩꯒꯦ ꯍꯥꯏꯕꯗꯣ ꯃꯌꯥꯝꯅ ꯑꯦꯛꯁꯀꯥꯚꯦꯁꯟ ꯇꯧꯔꯒ ꯇꯧꯗꯅ ꯈꯣꯠꯇꯅ ꯑꯌꯥꯝꯕ ꯁꯔꯨꯛ ꯂꯣꯏ ꯐꯪꯉꯕꯅꯤ꯫ ꯇꯧꯕꯇꯕꯨ ꯑꯩꯈꯣꯏꯗꯁꯨ ꯑꯦꯛꯁꯄꯤꯔꯤꯌꯦꯟꯁ ꯑꯃ ꯐꯪꯅꯕꯒꯤꯗꯃꯛꯇ ꯆꯪꯉꯤꯕꯅꯤ꯫ ꯌꯨꯝꯒ ꯅꯦꯆꯔꯦꯜ ꯃꯥꯝꯇꯣꯞ, ꯅꯦꯆꯔꯦꯜ ꯃꯥꯝꯇꯣꯞ꯫ ꯑꯥꯗꯒꯤ ꯁꯤ ꯑꯩꯈꯣꯏ ꯅꯣꯡꯉꯥꯜꯂꯦ ꯉꯥꯟꯗꯦ ꯀꯥꯏꯅ ꯈꯪꯅꯕꯒꯤ ꯑꯗꯨꯝꯕ ꯁꯤꯝꯕꯣꯜꯒꯤ ꯃꯑꯣꯡꯗꯨꯅꯤ꯫ ꯏꯁꯤꯡ ꯇꯥꯕꯗꯗꯤ ꯈꯔ ꯌꯨꯔꯝꯃꯅꯤ꯫ ꯁꯤ ꯃꯅꯨꯡ ꯃꯈꯥ ꯇꯥꯅ ꯆꯪꯁꯤꯟ ꯌꯥꯗ꯭ꯔꯕ? ꯂꯩꯇ꯭ꯔꯦ꯫ ꯑꯣ, ꯁꯤ ꯂꯣꯏꯔꯕ? ꯍꯥꯟꯅꯗꯤ ꯁꯦꯛꯄꯤ ꯌꯥꯝ ꯂꯩꯔꯝꯃꯦ, ꯍꯧꯖꯤꯛꯇꯤ ꯑꯝꯇ ꯂꯩꯇ꯭ꯔꯦ꯫ ꯁꯦꯛꯄꯤꯒ ꯂꯣꯏ ꯇꯥꯟꯊꯣꯛꯈ꯭ꯔꯦ ꯇꯨꯔꯤꯁ ꯃꯌꯥꯝ ꯂꯥꯛꯄꯗꯒꯤ꯫ ꯂꯥꯏꯝꯁ꯭ꯇꯣꯟ ꯀꯦꯐ꯫ ꯂꯥꯏꯝꯁ꯭ꯇꯣꯟ꯫ ꯀꯩꯅꯣꯍꯦ? ꯑꯗꯨꯗ ꯆꯪ ꯌꯥꯔꯤꯕꯣ? ꯉꯁꯤꯗꯤ ꯑꯃꯝꯕ ꯁꯤꯟꯅꯦ꯫ ꯑꯩꯈꯣꯏ ꯔꯦꯗꯤ ꯂꯩꯔꯀꯥꯟꯗ ꯌꯥꯗ꯭ꯔꯕꯣ? ꯀꯦꯐ ꯍꯥꯏꯁꯤꯗꯤ ꯑꯃꯝꯕ ꯁꯤꯟꯅꯦ, ꯑꯗꯨꯅ ꯃꯝꯇ꯭ꯔꯤꯛ ꯃꯝꯇ꯭ꯔꯤꯛ ꯃꯝꯃꯅ ꯀꯦꯃꯦꯔꯥꯁꯦ ꯃꯝꯇ꯭ꯔꯤꯛ ꯃꯝꯇ꯭ꯔꯤꯛ ꯃꯝꯃꯝꯃꯅꯤ꯫ ꯑꯗꯨꯒ ꯁꯣꯝ ꯅꯥꯀꯟꯁꯤꯗꯁꯨ ꯑꯦꯟꯇ꯭ꯔꯥꯟꯁ, ꯁꯣꯝ ꯅꯥꯀꯟꯁꯤꯁꯨ ꯑꯦꯟꯇ꯭ꯔꯥꯟꯁ, ꯑꯦꯟꯇ꯭ꯔꯥꯟꯁꯁꯦ ꯑꯅꯤꯅꯤ꯫ ꯁꯣꯝ ꯅꯥꯀꯟꯗ ꯆꯪꯕ, ꯁꯣꯝ ꯅꯥꯀꯟ ꯊꯣꯛꯄꯁꯨ ꯌꯥꯏ, ꯁꯣꯝ ꯅꯥꯀꯟ ꯆꯪꯉꯒ ꯁꯣꯝ ꯅꯥꯀꯟ ꯊꯣꯛꯄꯁꯨ ꯌꯥꯏ꯫ ꯑꯗꯨꯒ ꯃꯅꯨꯡꯗ ꯈꯔ ꯆꯥꯎꯕ ꯃꯐꯝ ꯑꯃ, ꯃꯌꯥꯝ ꯄꯨꯂꯞ ꯂꯩꯕꯒꯤ ꯃꯐꯝ ꯑꯃ ꯑꯗꯨꯝ ꯂꯩꯔꯤ ꯃꯅꯨꯡꯁꯤꯗ꯫ ꯁꯤꯗꯩ ꯁꯨꯝ ꯀꯨꯝꯊꯔ ꯃꯇꯨꯡꯗ ꯁꯤꯗꯁꯨ ꯃꯈꯨꯟ ꯑꯃ ꯂꯩꯔꯝꯕꯗꯒꯤ ꯆꯪꯁꯤꯜꯂꯒ ꯍꯥꯏꯐꯦꯠꯇꯪ ꯌꯦꯡꯒꯦ ꯇꯧꯕꯅꯦ꯫ ꯑꯗꯣ ꯀꯩ ꯃꯈꯨꯟꯁꯨ ꯐꯨꯜꯂꯦꯅꯦ ꯁꯤꯗꯗꯤ ꯑꯗꯨꯝ꯫ ꯐꯨꯟꯕ꯭ꯔꯥ? ꯂꯩ ꯈꯔ ꯂꯩꯔꯦ꯫ ꯁꯤꯗꯤ ꯑꯉꯥꯡ ꯃꯆꯥꯒꯤꯅꯤ꯫ ꯆꯠꯂꯁꯤ꯫ ꯂꯩꯇꯦ, ꯂꯩꯇꯦ꯫ ꯑꯗꯨꯒ ꯁꯣꯝ ꯅꯥꯀꯟꯁꯤꯅ ꯑꯃꯨꯛ ꯀꯩꯝ ꯂꯩꯇꯦ ꯁꯤꯁꯨ꯫ 10ꯗ ꯀꯨꯝꯃꯦ꯫ ꯑꯦ, ꯀꯨꯝꯊꯈ꯭ꯔꯁꯤ ꯀꯩꯅꯣ ꯑꯗꯨꯗꯤ꯫ ꯂꯥꯛꯑꯣ, ꯂꯥꯛꯑꯣ꯫ ꯃꯈꯥ ꯇꯥꯅ ꯁꯤ ꯍꯧꯖꯤꯛ ꯁꯤꯒꯤ ꯀꯦꯐꯁꯤꯅ ꯈ꯭ꯋꯥꯏꯗꯒꯤ ꯑꯔꯨꯕ ꯀꯦꯐ ꯑꯣꯏꯔ ꯃꯥꯜꯂꯦ꯫ ꯑꯗꯨ ꯃꯈꯥ ꯇꯥꯅ ꯃꯁꯤꯗ ꯀꯨꯝꯊꯔ ꯃꯇꯨꯡꯗ 10ꯗ ꯌꯥꯜꯂ ꯀꯨꯝꯒꯗꯕ, ꯑꯗꯨꯒ ꯀꯥꯔꯛꯄꯩꯁꯤ ꯑꯃꯨꯛ 10ꯗ ꯌꯥꯜꯂꯒ ꯑꯃꯨꯛ ꯀꯥꯔꯛꯀꯗꯕ ꯀꯦꯐ ꯑꯃ ꯑꯣꯏ꯫ ꯌꯦꯡꯒꯦ ꯇꯧꯕꯅꯦ ꯑꯗꯣ꯫ ꯃꯈꯥ, ꯑꯩ, ꯀꯩꯅꯣ ꯌꯥꯝ ꯂꯨꯕ ꯃꯥꯜꯂꯦ꯫ ꯑꯩ ꯍꯣꯔꯦꯟ ꯀꯩꯅꯣ ꯇꯧꯔꯒꯦ, ꯐꯣꯇꯣ ꯊꯥꯔꯛꯀꯦ, ꯖꯨꯝ ꯇꯧꯔꯒ ꯌꯦꯡꯉꯣ ꯑꯗꯨꯃꯥꯏꯅ꯫ ꯑꯩꯈꯣꯏ ꯃꯌꯥꯝ ꯃꯌꯥꯝꯅꯤꯀꯣ꯫ ꯐꯨꯔꯤꯠ ꯈꯣꯡꯒ꯭ꯔꯥꯎ ꯁꯦꯒꯥꯏꯅꯔꯒ ꯈꯠꯅꯗꯣꯏꯔꯥ? ꯊꯧꯔꯤꯁꯦ ꯇꯨ ꯁꯤ ꯗꯤꯖꯥꯏꯟ ꯇꯥꯔꯥ ꯂꯩꯕ꯫ ꯁꯨꯃꯥꯏꯅ ꯑꯩꯈꯣꯏ ꯈꯣꯡ ꯄꯥꯏꯐꯝ ꯄꯥꯏꯐꯝꯗꯤ ꯂꯣꯏ ꯈꯥꯛꯑ ꯈꯥꯛꯑ ꯊꯝꯃꯝꯃꯦꯕ ꯃꯥꯅ꯫ ꯀꯌꯥꯝ ꯁꯥꯡꯉꯤꯅꯣ ꯁꯤꯅꯤ? ꯌꯥꯔꯣꯏ, ꯂꯣꯏꯔꯦ ꯁꯤꯗ꯫ ꯑꯁ, ꯌꯨꯕꯤ ꯊꯧꯔꯤꯗꯨꯗꯤ ꯌꯥꯔꯣꯏ꯫ ꯌꯨꯕꯤ ꯊꯧꯔꯤ ꯌꯥꯔꯣꯏ, ꯌꯨꯕꯤ ꯊꯧꯔꯤꯅꯤ꯫ ꯌꯥꯝ ꯊꯤ ꯂꯨ ꯃꯥꯜꯂꯦ꯫ ꯑꯝꯇ ꯌꯦꯡꯖꯒꯦꯅꯦ꯫ ꯈꯣꯡꯆꯠꯁꯤꯗ ꯌꯥꯎꯕꯤꯔꯛꯄ ꯇꯣꯝꯕꯅ ꯃꯈꯥꯗ ꯈꯔ ꯀꯨꯝꯊꯔꯒ ꯌꯦꯡꯈ꯭ꯔꯦ ꯍꯧꯖꯤꯛ꯫ ꯑꯦ, ꯃꯈꯥ ꯌꯧꯈ꯭ꯔꯦ ꯃꯥꯗꯤ꯫ ꯑꯦ꯫ ꯃꯈꯥ ꯌꯧꯔꯕꯣ? ꯌꯧꯔꯤꯁꯤꯗꯤ ꯑꯥꯗ꯫ ꯆꯪꯕꯤꯔꯣꯀꯣ, ꯑꯗꯨꯗꯤ ꯑꯩ ꯀꯨꯝꯃꯒꯦ ꯅꯪ꯫ ꯑꯁꯤꯗꯤ ꯄꯨꯔꯥ ꯑꯩꯈꯣꯏꯒꯤ ꯃꯤꯅ ꯀꯨꯝ ꯇꯥꯔꯦ꯫ ꯀꯌꯥꯝ ꯁꯥꯡꯂꯒꯦ? ꯍꯣꯔꯦꯟ ꯀꯥꯈꯠꯂꯛꯄꯗ ꯎꯁꯦ ꯅꯞꯇꯕ ꯁꯨꯡꯌꯥ ꯌꯥꯔꯣꯏ, ꯃꯁꯥ ꯃꯔꯦꯡ ꯑꯃꯨꯛ ꯌꯥꯎꯗꯦꯕ꯫ ꯁꯤ ꯃꯇꯣꯟꯗ ꯁꯨꯝ ꯑꯍꯨꯝ ꯈꯛꯇꯅꯦꯕ꯫ ꯂꯥꯎꯔꯣ, ꯂꯥꯎꯔꯣ, ꯆꯪꯉꯣ, ꯍꯦ꯫ ꯁꯦ, ꯑꯩ ꯀꯨꯝꯃꯒꯦ, ꯁꯦ꯫ ꯀꯩꯝꯇ ꯇꯧꯔꯣꯏꯍꯦ꯫ ꯑꯗꯒꯤ ꯑꯩ ꯆꯦꯛ ꯇꯧꯖꯔꯒꯦ꯫ ꯇꯧ, ꯇꯧ, ꯇꯧ꯫ ꯀꯨꯝ, ꯀꯨꯝ꯫ ꯀꯨꯝꯈꯤꯕꯩꯗꯤ ꯑꯗꯨꯝ ꯌꯥꯅꯤ꯫ ꯑꯔꯥꯛꯄ ꯃꯤ, ꯎ ꯅꯞꯄ ꯍꯩꯕ ꯃꯤ ꯑꯣꯏꯇꯥꯔꯗꯤ ꯈꯔ ꯐꯕ꯫ ꯑꯗꯨꯅꯤ꯫ ꯎ ꯅꯞꯄ ꯍꯩꯇ꯭ꯔꯗꯤ ꯑꯩꯈꯣꯏꯒꯤ ꯏꯍꯥꯟ ꯍꯥꯟꯕꯗ ꯀꯦꯞꯇ ꯀꯨꯝꯊꯈꯤꯕꯁꯤꯅ ꯑꯩꯈꯣꯏꯒꯤ ꯃꯃꯥꯡꯗ ꯇ꯭ꯔꯤꯞꯇ ꯌꯥꯎꯕꯤꯗ꯭ꯔꯤ, ꯑꯗꯨꯒ ꯑꯅꯤꯁꯨꯕ ꯑꯣꯏꯅ ꯀꯨꯝꯃꯤꯕꯁꯤꯅ ꯖꯨꯀꯣ ꯚꯦꯂꯤ ꯆꯠꯄ ꯀꯥꯟꯗ ꯈꯣꯡ ꯉꯥꯛꯄ ꯌꯥꯕ꯭ꯔꯣ ꯑꯗꯨꯝ? ꯂꯝꯕꯤ ꯁꯦꯝ ꯁꯦꯝꯗꯅ ꯆꯠꯈꯤꯕ ꯑꯗꯨꯝꯕ ꯕ꯭ꯔꯗꯔ, ꯑꯩꯈꯣꯏꯒꯤ ꯌꯥꯎꯕꯤꯈꯤꯕ ꯕ꯭ꯔꯗꯔ ꯕꯣꯕꯤꯔꯥꯖꯅ ꯁꯦꯀꯦꯟ꯫ ꯏꯌꯥꯝꯕ, ꯑꯩꯗꯤ ꯐꯥꯔꯁ ꯔꯥꯎꯟꯅꯦ, ꯑꯩꯒꯤ ꯃꯤꯡ ꯄꯜꯂꯣ꯫ ꯑꯗꯨꯒ ꯊꯥꯔꯠꯇ ꯅꯪꯒꯤ ꯃꯤꯡ ꯈꯪꯗ꯭ꯔꯕ꯫ ꯑꯩꯒꯤ ꯁꯪꯀꯔ, ꯀꯦ ꯁꯪꯀꯔ꯫ ꯑꯩꯒꯤ ꯃꯤꯡ ꯈꯪꯗ꯭ꯔꯕ ꯀꯦ ꯁꯪꯀꯔ, ꯀꯦ ꯁꯪꯀꯔ ꯊꯥꯔꯠꯇ ꯀꯨꯝꯕꯤꯔꯤ꯫ ꯈ꯭ꯋꯥꯏ ꯐꯥꯔꯁꯇ ꯇꯣꯝꯕꯅ ꯀꯨꯝꯈ꯭ꯔꯦ, ꯁꯦꯀꯦꯟꯗ ꯕ꯭ꯔꯗꯔ ꯕꯣꯕꯤꯔꯥꯖ, ꯑꯗꯨꯒ ꯀꯦ ꯁꯪꯀꯔ꯫ ꯅꯪ ꯀꯨꯝꯕ ꯃꯇꯨꯡꯗ then ꯃꯊꯪꯗ ꯃꯤꯡ ꯑꯝꯇ ꯍꯥꯏꯕꯤꯔꯝꯃꯨ꯫ ꯀꯨꯝꯗꯣꯏ ꯃꯊꯪ ꯃꯊꯪ ꯃꯤꯡ ꯍꯥꯏꯕꯤꯔꯝꯃꯨ, ꯁꯣꯝꯒꯤ꯫ ꯑꯩꯒꯤ ꯃꯤꯡ ꯄꯟꯕꯤꯔꯝꯃꯨ, ꯀꯦ ꯁꯪꯀꯔ꯫ ꯌꯥꯔꯣꯏ, ꯀꯨꯝꯕ ꯌꯥꯔꯣꯏ, ꯈꯣꯡ ꯌꯥꯝ ꯅꯥꯜꯂꯦ꯫ ꯀꯨꯝꯕ ꯌꯥꯔꯣꯏꯅ ꯑꯃ ꯀꯥꯈꯠꯂꯛꯑꯦ ꯍꯧꯖꯤꯛ꯫ ꯈꯣꯡ ꯅꯥꯟꯕ ꯃꯤꯗꯤ ꯀꯨꯝꯒꯅꯨꯍꯦ꯫ ꯅꯥꯜꯂꯦꯕ, ꯇꯣ ꯑꯩꯗꯤ ꯌꯥꯔꯣꯏꯕ꯫ ꯅꯥꯜꯂꯦ, ꯅꯥꯜꯂꯦ, ꯌꯥꯔꯣꯏ꯫ ꯆꯠ ꯅꯥꯟꯊꯣꯛꯈꯤꯅꯦꯕ꯫ ꯂꯥꯛꯄꯤꯔꯤꯕꯁꯤꯗ ꯅꯨꯄꯥ ꯈꯛꯇꯅ ꯀꯩꯗꯧꯕꯒꯤ ꯉꯝꯗꯣꯏꯅꯣ? ꯑꯩꯈꯣꯏꯁꯨ ꯉꯝꯃꯤ, ꯑꯩꯈꯣꯏꯁꯨ, ꯑꯩꯈꯣꯏꯅ ꯍꯦꯟꯅ ꯀꯜꯂꯤ ꯍꯥꯏꯕꯒꯤ ꯃꯑꯣꯡꯗ ꯍꯧꯖꯤꯛ ꯂꯥꯛꯄꯤꯔꯤꯕ ꯏꯆꯦ ꯏꯆꯜꯁꯤꯡꯁꯤꯒꯤ ꯃꯅꯨꯡꯗꯒꯤ ꯁꯤꯁꯇꯔ ꯑꯃꯅ ꯍꯧꯖꯤꯛ ꯑꯃꯨꯛ ꯃꯈꯥ ꯇꯥꯅ ꯀꯨꯝꯊꯈꯤꯗꯣꯔꯤ꯫ ꯆꯪꯐꯝ ꯃꯐꯝ ꯁꯨꯝ ꯂꯩꯔꯦ꯫ ꯃꯈꯥ ꯂꯩꯕꯗ ꯃꯩ ꯈꯤ ꯀꯥꯞꯄꯤꯔꯛꯑꯣ꯫ ꯑꯩ ꯈꯤ ꯀꯨꯝꯖꯒꯦ꯫ ꯑꯧ꯫ ꯌꯥꯝ ꯀꯨꯝꯖꯅꯤꯡꯕꯗꯣ꯫ ꯃꯃꯥꯡꯒꯤꯁꯦ ꯀꯨꯝꯕꯤꯗꯣꯏꯔꯥ? ꯑꯩ ꯑꯝꯇ ꯀꯨꯝꯁꯤꯔꯥ ꯇꯧꯔꯤꯁꯦ꯫ ꯑꯗꯨꯗꯤ ꯀꯨꯝꯃꯣ꯫ ꯑꯦ, ꯁꯤꯗꯤ ꯁꯨꯡꯇꯠ ꯇꯠꯂꯔꯣꯏ, GI ꯇꯔꯥꯅꯤ꯫ ꯇꯠꯂꯁꯨ ꯊꯥꯍꯟꯕꯅꯦ꯫ ꯃꯁꯥ ꯎꯁꯥꯁꯦ ꯃꯁꯥ ꯈꯣꯡ ꯅꯦꯠꯐꯝꯗꯤ ꯐꯪꯉꯦ ꯁꯣꯝ ꯅꯥꯀꯟꯗ꯫ ꯃꯈꯥꯗꯩ ꯀꯌꯥꯝ ꯁꯥꯡ ꯆꯠ ꯌꯥꯔꯤꯒꯦ? ꯃꯈꯥꯗ ꯑꯩꯈꯣꯏꯅ ꯐꯥꯎꯅꯤꯡꯕ ꯂꯝ ꯐꯥꯎꯕ ꯌꯥꯔꯦ꯫ ꯃꯣꯏ ꯉꯥꯏꯔꯤꯅꯦ꯫ ꯂꯩꯔꯝꯃꯨꯀꯣ, ꯑꯩ ꯂꯥꯛꯀꯦꯀꯣ꯫ ꯑꯦꯅꯤ ꯏꯖꯤꯞ ꯑꯣꯏꯒꯦꯔꯥ, ꯑꯩꯈꯣꯏꯒꯤ ꯑꯄꯥꯝꯕ ꯍꯟꯗꯛꯀꯤ ꯎꯁꯦ ꯇꯦꯛ ꯇꯦꯛ ꯇꯦꯛꯂꯣꯏꯀꯣ꯫ ꯁꯤ ꯊꯧꯔꯤꯁꯦ ꯇꯠꯂꯣꯏꯀꯣ꯫ ꯏꯆꯦ, ꯌꯨꯕꯤ ꯊꯧꯔꯤꯗꯨ ꯄꯥꯏꯒꯅꯣꯕ, ꯇꯔꯥꯗꯧ ꯄꯥꯏꯒꯅꯦ꯫ ꯎꯒꯤ ꯀꯥꯔꯛꯁꯤꯗ, ꯁꯤꯒꯤ ꯀꯥꯔꯛꯁꯤꯗꯅꯦ꯫ ꯁꯤꯒꯤ ꯀꯥꯔꯛꯁꯤꯗ ꯇꯥꯍꯜꯂꯣ꯫ ꯁꯤꯒꯤ ꯀꯥꯔꯛꯁꯤꯗ꯫ ꯑꯩꯈꯣꯏ ꯐꯥꯎꯅꯤꯡꯕ ꯂꯝ ꯐꯥꯎꯕ ꯌꯥꯏ, ꯍꯟꯗꯛꯀꯤ ꯋꯥꯔꯜ ꯀꯞ ꯖꯒꯥꯕꯨ ꯐꯥꯎꯕ ꯌꯥꯏ꯫ ꯉꯥꯏꯈꯣꯀꯣ, ꯑꯩ ꯀꯨꯝꯃꯛꯀꯦꯀꯣ꯫ ꯍꯣꯏ, ꯍꯣꯏ, ꯌꯥꯏ, ꯑꯩ ꯂꯩꯔꯤ꯫ ꯀꯨꯝꯅꯤꯡꯕ ꯌꯥꯒꯗ꯭ꯔꯣ? ꯍꯣꯏ, ꯍꯣꯏ, ꯍꯣꯏ꯫ ꯍꯌꯦꯡ ꯍꯟꯕ ꯆꯦꯛꯁꯨ ꯑꯣꯏꯗꯣꯏꯅꯦ, ꯑꯗꯨꯅ ꯌꯥꯔꯤꯈꯩ ꯀꯟꯅ ꯑꯩꯈꯣꯏꯒꯤ ꯏꯌꯥꯝꯕ ꯑꯦꯛꯁꯄ꯭ꯂꯣꯔꯤꯡ ꯃꯅꯤꯄꯨꯔꯒꯤꯁꯤ ꯀꯨꯝꯕꯤꯔꯛꯑꯣ꯫ ꯑꯦꯛꯁꯄ꯭ꯂꯣꯔꯤꯡ ꯃꯅꯤꯄꯨꯔ ꯀꯦꯃꯦꯔꯥ ꯑꯣꯏꯅ ꯊꯥꯗꯔꯛꯑꯒꯦ꯫ ꯑꯗꯨꯗꯤ ꯌꯥꯗ꯭ꯔꯦ꯫ ꯑꯁ, ꯂꯣꯏꯔꯦ, ꯈꯨꯂꯨ ꯑꯃꯅꯦ ꯁꯤꯗꯤ꯫ ꯆꯠꯂꯨꯔꯣ꯫ ꯁꯤꯗꯩ ꯂꯥꯏꯠ ꯀꯥꯞꯄꯤꯔꯛꯀꯦꯁꯦ꯫ ꯁ꯭ꯇ꯭ꯔꯤꯞ ꯂꯦꯝ ꯀꯥꯞꯄꯤꯔꯛ꯫ ꯑꯩ ꯀꯦꯃꯦꯔꯥ ꯑꯣꯏꯅ ꯊꯥꯗꯔꯦ꯫ ꯖꯨꯝ ꯍꯣꯔꯦꯟ ꯇꯧꯔꯒꯦ꯫ ꯑꯣꯀꯦ, ꯑꯗꯨꯗꯤ ꯑꯩꯈꯣꯏ ꯖꯔꯅꯤ ꯃꯥꯏ ꯄꯥꯛꯅꯕ ꯇꯧꯔꯁꯦ꯫ Okay, okay. ꯃꯥꯏ ꯄꯥꯛꯁꯟꯕꯤꯌꯨ, ꯑꯩꯈꯣꯏ ꯂꯣꯏꯗ꯭ꯔꯤꯐꯥꯎ ꯉꯥꯏꯔꯝꯒꯦ꯫ ꯉꯥꯏꯔꯝꯒꯦ, ꯉꯥꯏꯔꯝꯒꯦ꯫ Okay, okay. ꯆꯪꯁꯤꯜꯂꯣ, ꯆꯪꯁꯤꯜꯂꯣ, ꯑꯗꯨ ꯆꯪꯁꯤꯜꯂꯣ꯫ ꯆꯪꯉꯀꯥꯟꯗꯗꯤ ꯑꯍꯥꯟꯕꯩꯗꯤ ꯂꯥꯎꯔꯦ, ꯑꯗꯨꯒ ꯁꯦꯀꯦꯟ ꯁꯨꯕꯩꯁꯤꯗꯤ ꯑꯩꯈꯣꯏ ꯈꯨꯔꯦꯕ꯫ ꯄꯣꯠꯁꯦ ꯃꯤ ꯑꯃ ꯆꯪꯕ ꯌꯥꯕꯒꯤ ꯆꯥꯡꯗ ꯂꯩꯔꯒꯁꯨ ꯃꯅꯨꯡꯗꯗꯤ ꯄꯨꯔꯥ ꯍꯣꯜ ꯑꯣꯏꯔꯦꯀꯣ꯫ ꯃꯣꯠꯄ ꯇꯟꯕꯗꯒꯤ ꯀꯥꯈꯠꯂꯛꯑꯦ꯫ ꯃꯣꯠꯄ ꯇꯟꯕꯗꯒꯤꯁꯨ ꯍꯥꯏꯕ ꯌꯥꯗꯦ꯫ ꯃꯁꯦ ꯑꯩꯈꯣꯏ ꯍꯣꯔꯦꯟ ꯊꯣꯛꯂꯛꯄꯗ ꯈꯔ ꯋꯥꯒꯗꯕꯗꯣ꯫ ꯃꯥꯗꯤ ꯅꯨꯄꯥ ꯃꯆꯥꯅꯤ꯫ ꯏꯆꯦꯒꯤ ꯃꯣꯠ ꯍꯥꯏꯕꯤꯔꯣꯅꯦ꯫ ꯅꯨꯄꯤ ꯃꯆꯥ ꯅꯠꯇꯕ꯫ ꯏꯆꯦꯁꯤ ꯊꯧꯅꯥ ꯌꯥꯝ ꯊꯤ ꯐꯕ ꯏꯆꯦ꯫ ꯌꯥꯝ ꯅꯨꯡꯉꯥꯏꯈꯔꯦ꯫ ꯀꯩ ꯍꯥꯏꯗꯣꯏꯅꯣ? ꯃꯅꯨꯡꯒꯤ ꯀꯩꯅꯣꯗꯣ ꯍꯥꯏꯐꯦꯠ꯫ ꯃꯅꯨꯡꯒꯤꯗꯣ ꯆꯪꯕꯗꯤ ꯌꯥꯔꯒꯅꯦ, ꯃꯣꯠꯄꯒꯤ ꯋꯥ ꯉꯥꯛ ꯅꯠꯇꯕꯤꯗ ꯀꯩꯅꯣ ꯇꯧꯋꯦꯕ, ꯈꯨꯏꯌꯦꯕꯀꯣ ꯌꯥꯝꯅ꯫ ꯊꯣꯛꯂꯛꯄꯗ ꯏꯁꯥꯗꯣ ꯁꯨꯃꯥꯏꯅ ꯄ꯭ꯔꯣꯕ꯭ꯂꯦꯝ ꯂꯩꯔꯒ ꯂꯩꯒꯗꯕ꯫ ꯆꯠꯀꯅꯦꯕ꯫ ꯊꯣꯛꯂꯛꯄꯗ ꯑꯩꯈꯣꯏ ꯄ꯭ꯔꯣꯕ꯭ꯂꯦꯝ ꯂꯩꯒꯗꯕ ꯊꯣꯛꯂꯛꯄꯗ ꯍꯥꯏꯇꯥꯔꯦ, ꯄ꯭ꯔꯣꯕ꯭ꯂꯦꯝ ꯂꯩꯅꯦꯕ꯫ ꯉꯁꯤꯅ ꯑꯍꯥꯟꯕꯅꯦ ꯆꯪꯉꯤꯁꯦ? ꯆꯪꯉꯤꯁꯦ ꯃꯥꯅꯦ, ꯑꯍꯥꯟꯕ꯫ ꯂꯥꯛꯏꯁꯤꯁꯨ ꯑꯍꯥꯟꯕꯅꯦ? ꯃꯥꯅꯦ꯫ ꯑꯍꯥꯟꯕ ꯂꯥꯛꯄꯗ ꯑꯍꯥꯟꯕ ꯆꯪꯉꯕꯅꯦ꯫ ꯃꯥꯅꯦ꯫ ꯑꯗꯨꯒ ꯖꯨꯒꯣꯗ ꯂꯝꯕꯤ ꯁꯦꯝꯕꯤꯈꯤꯕ ꯑꯩꯈꯣꯏ ꯕ꯭ꯔꯗꯔꯁꯤ ꯃꯅꯨꯡ ꯌꯧꯕꯤꯔꯨꯔꯕꯅꯦ꯫ ꯑꯩꯒꯤ ꯂꯝꯕꯤꯁꯦ ꯃꯥꯅꯅꯦ, ꯃꯈꯨꯠ ꯆꯪꯗ ꯌꯥꯗꯦ꯫ ꯄꯥꯏꯐꯝꯗꯣ ꯈꯔ ꯐꯔꯛ ꯇꯥꯕꯅꯦ꯫ ꯃꯈꯣꯟ ꯇꯥꯗ꯭ꯔꯦ, ꯅꯪ ꯉꯥꯡꯕ ꯃꯈꯣꯟ ꯇꯥꯗꯦ꯫ ꯑꯗꯨꯅꯅꯦ꯫ ꯇꯣꯝꯕ꯫ ꯃꯈꯥ ꯇꯥꯕ ꯖꯔꯅꯤꯗ ꯍꯧꯖꯤꯛꯀꯤ ꯑꯍꯥꯟꯕꯒꯤ ꯀꯦꯞ ꯃꯆꯥ ꯑꯃ ꯂꯩꯔꯦ, ꯁꯦꯀꯦꯟꯒꯤ ꯑꯃ ꯀꯨꯝꯊꯕꯗꯨ ꯂꯩꯔꯦ, ꯑꯗꯨꯒ ꯊꯥꯔꯠꯇ ꯑꯃꯨꯛ ꯁꯤ ꯂꯥꯛꯏ꯫ ꯗꯥꯏꯔꯦꯛ ꯍꯣꯜꯅꯦ ꯁꯤꯅ꯫ ꯁꯤꯗꯤ ꯌꯨꯝꯅꯤꯅꯦ꯫ ꯁꯤꯗꯤ ꯌꯨꯝꯅꯤꯅꯦ꯫ ꯗꯥꯏꯔꯦꯛ ꯌꯨꯝꯅꯦ ꯁꯤꯗꯤ꯫ ꯑꯁꯤꯒꯤꯁꯤ ꯁꯤꯃꯁꯨ ꯃꯇꯥꯏꯅꯦ꯫ ꯃꯅꯨꯡꯁꯤꯗꯒꯤ꯫ ꯑꯃꯁꯤ ꯄꯥꯈꯠꯂ ꯆꯪꯉꯨꯔꯦ꯫